ꯑꯩꯅꯅꯦ ꯀꯅꯥꯒꯨꯝꯕ ꯅꯨꯡꯁꯤꯖꯩꯀꯣ ꯑꯗꯣ ꯍꯥꯏꯇꯥꯔꯛꯀꯦꯅꯣ ꯏꯀꯥꯏꯃꯟꯗꯅ ꯃꯉꯣꯟꯗ ꯐꯣꯡꯗꯣꯛꯇꯦꯕꯀꯣ ꯑꯗꯣ ꯅꯣꯡꯃꯗꯤ ꯃꯉꯣꯟꯗ ꯐꯣꯡꯗꯣꯛꯀꯦꯅ ꯅꯨꯃꯤꯠ ꯑꯃ ꯉꯥꯏꯔꯛꯄꯅꯦꯕ ꯇꯟꯖꯥ ꯑꯃ ꯑꯗꯣ ꯇꯟꯖꯥꯗꯣ ꯉꯁꯤ ꯑꯣꯏꯔꯔꯦ ꯑꯗꯨꯅ ꯅꯐꯝꯗ ꯀꯩꯒꯨꯝꯕ ꯑꯝꯇ ꯍꯥꯏꯅꯤꯡꯉꯤ ꯑꯗꯣ ꯑꯩꯅ ꯍꯥꯏꯗꯣꯔꯤ ꯋꯥꯁꯦ ꯅꯪꯅ ꯇꯥꯕꯗ ꯌꯥꯝꯅ ꯍꯔꯥꯎꯗꯧ ꯃꯥꯜꯂꯦ ꯅꯍꯥꯟꯒꯩ ꯐꯣꯡꯗꯣꯛꯇꯨꯅ ꯊꯝꯂꯛꯄꯅꯦ ꯑꯩ ꯅꯪꯕꯨ ꯅꯨꯡꯁꯤ मधु पुम्नमक नंगना तावदा हराउनना तागनी ऐसु हाइनवा नंगोंदा तमनवा नमांगदा फोंगना लेबलिनी हो ऐना नंगबु ngauजवनी